ꯃꯌꯥꯝꯕ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯑꯉꯥꯎꯕꯤ ꯃꯤꯍꯥꯠꯄꯤꯗꯣ꯫ ꯋꯥꯔꯤ ꯑꯁꯤꯕꯨ ꯏꯕꯤꯔꯛꯄꯅ ꯃꯆꯥꯂꯦꯝꯕꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯉꯜꯂꯤꯉꯩ ꯃꯇꯝ ꯑꯃꯗ ꯂꯤꯛꯂꯥꯡꯈꯨꯜꯗ ꯊꯣꯛꯈꯤꯕ ꯋꯥꯔꯤꯅꯤ꯫ ꯍꯦꯟꯖꯥ ꯃꯤ ꯄꯣꯡ ꯀꯌꯥ ꯇꯤꯡꯅꯗꯦ ꯃꯥꯕꯨ ꯎꯔꯒ ꯑꯉꯥꯡ ꯑꯍꯜ ꯈꯥꯛꯇꯅ ꯃꯥꯕꯨ ꯑꯉꯥꯎꯕꯤꯅꯤ ꯍꯥꯏꯗꯨꯅ ꯂꯛꯅꯕꯤ꯫ ꯃꯥꯒꯤ ꯃꯑꯣꯡ ꯃꯇꯧ ꯑꯗꯨꯅꯁꯨ ꯃꯤꯒꯤ ꯅꯣꯛꯅꯐꯝ ꯑꯣꯏꯍꯟꯕꯅꯤ꯫ ꯍꯦꯟꯖꯥꯒꯤ ꯃꯧꯄꯥ ꯅꯨꯄꯥ ꯇꯣꯂꯦꯟ ꯈꯣꯝꯕꯁꯤ ꯂꯩꯄꯨꯡ ꯐꯝꯕ, ꯋꯥꯊꯤ ꯋꯥꯁꯣꯏꯗ ꯉꯥꯡꯅꯔꯒ ꯅꯨꯡꯉꯥꯏꯕ, ꯑꯄꯪ ꯐꯠꯇꯒꯤ ꯃꯤ ꯍꯥꯏꯕꯗꯨ ꯃꯥꯅꯤ꯫ ꯃꯤꯅ ꯑꯣꯟꯁꯤꯟꯅꯕ ꯑꯗꯨꯛꯀꯤ ꯃꯇꯤꯛ ꯇꯟꯅꯔꯝꯃꯤ꯫ ꯊꯥꯔꯤꯛꯀꯤꯗꯤ ꯍꯦꯛ ꯄꯣꯛꯆꯕ ꯃꯆꯥꯅꯤ꯫ ꯍꯦꯟꯖꯥꯗꯤ ꯂꯣꯟꯅꯕꯤ ꯅꯨꯄꯤ ꯑꯍꯜꯒꯤ ꯃꯆꯥꯅꯤ꯫ ꯃꯄꯥꯕꯨꯡꯁꯨ ꯂꯩꯈꯤꯗ꯭ꯔꯕ ꯇꯨꯡ ꯃꯃꯥꯇꯣꯟ ꯑꯁꯤꯒ ꯂꯩꯍꯧꯕꯅꯤ꯫ ꯍꯦꯟꯖꯥ, ꯍꯦꯟꯖꯥ, ꯏꯃꯥꯅ ꯀꯧꯔꯤꯕꯁꯤ ꯇꯥꯔꯗꯤ ꯑꯃꯨꯛꯇ ꯊꯣꯛꯂꯛꯎꯅꯦ ꯅꯪꯕꯣ꯫ ꯊꯥꯔꯤꯛꯅ ꯃꯃꯥꯡ ꯏꯪꯈꯣꯜꯗ ꯆꯨꯖꯥꯛ ꯈꯔ ꯍꯦꯛꯅ ꯍꯦꯛꯅ ꯏꯃꯨꯡꯂꯣꯝꯗ ꯑꯣꯟꯁꯤꯟꯗꯨꯅ ꯀꯧꯕꯅꯤ꯫ ꯇꯥꯗ꯭ꯔꯕ ꯀꯔꯤꯅꯣ ꯊꯣꯛꯂꯛꯇ꯭ꯔꯕꯗꯨꯗ ꯑꯃꯨꯛ ꯍꯟꯖꯤꯟꯅ ꯀꯧꯔꯤ꯫ ꯍꯦꯟꯖꯥ, ꯇꯥꯔꯕ꯭ꯔꯅꯦꯍꯦ ꯅꯪꯕꯣ? ꯏꯃꯥꯅ ꯀꯧꯔꯤꯕꯁꯤ ꯇꯥꯔꯕꯗꯤ ꯑꯃꯨꯛꯇ ꯊꯣꯛꯂꯛꯎꯅꯦ꯫ ꯌꯨꯝꯊꯪꯅꯕꯗꯨ ꯍꯤꯌꯥꯏꯔꯦꯝꯕꯤ ꯍꯣꯏꯒꯤ ꯃꯌꯨꯝꯅꯤ꯫ ꯍꯤꯌꯥꯏꯔꯦꯝꯕꯤ ꯇꯔꯦꯡ ꯀꯟꯅ ꯆꯥꯛꯂꯤꯉꯩ ꯃꯥꯁꯨ ꯇꯥꯏ ꯃꯗꯣꯝꯆꯥ ꯊꯥꯔꯤꯛꯅ ꯍꯦꯟꯖꯥꯕꯨ ꯍꯟꯖꯤꯟ ꯍꯟꯖꯤꯟ ꯀꯧꯔꯤꯕꯗꯣ꯫ ꯍꯦꯟꯖꯥ ꯏꯕꯦꯝꯃ, ꯅꯪꯒꯤ ꯅꯅꯥꯁꯤꯁꯨ ꯀꯜꯂꯤꯗꯀꯣ꯫ ꯏꯟꯗꯣꯟꯆꯥꯅ ꯀꯧꯔꯤꯁꯦ ꯐꯅ ꯀꯨꯏꯔꯦ ꯋꯥꯅꯤ꯫ ꯀꯅꯥꯅꯅꯣ ꯀꯧꯔꯤꯕꯣ? ꯏꯃꯨꯡꯗꯒꯤ ꯊꯣꯛꯂꯛꯄ ꯃꯃꯥ ꯂꯩꯃꯅ ꯍꯪꯂꯛꯄꯅꯤ꯫ ꯏꯃꯥꯒꯤ ꯅꯥꯁꯤꯁꯨ ꯇꯥꯟ ꯆꯥꯗꯅꯅꯦ ꯁꯤꯡꯈ꯭ꯔꯕ ꯍꯥꯏꯗꯨꯅꯤ꯫ ꯀꯧꯗꯤ ꯀꯅꯥꯝꯇ, ꯏꯟꯗꯣꯝꯆꯥꯅ ꯍꯦꯟꯖꯥ ꯀꯧꯔꯤꯁꯤꯒꯤ ꯋꯥꯅꯤ꯫ ꯅꯗꯣꯝꯆꯥ ꯍꯣꯏꯗꯅꯦ ꯑꯩ ꯏꯟꯁꯥꯡꯁꯤ ꯊꯤꯜꯂꯨꯒꯦ꯫ ꯆꯥꯛꯇꯣ ꯆꯥꯊꯣꯛꯅꯕ ꯊꯤꯗꯣꯛꯂꯝꯃꯨ꯫ ꯋꯥꯗꯣ ꯍꯥꯏꯔꯝꯂꯒ ꯂꯩꯃꯗꯨ ꯊꯥꯔꯤꯛꯀꯤ ꯃꯅꯥꯛꯇ ꯂꯥꯛꯏ꯫ ꯃꯕꯥ ꯆꯥꯟꯅꯅ ꯍꯦꯟꯖꯥꯁꯨ ꯊꯣꯛꯂꯛꯇꯨꯅ ꯃꯃꯥꯇꯣꯟꯒꯤ ꯃꯅꯥꯛꯇ ꯂꯥꯛꯂꯝꯃꯤ꯫ ꯉꯁꯥꯏꯗꯒꯤ ꯀꯧꯕꯕꯨ ꯍꯧꯖꯤꯛ ꯊꯣꯛꯂꯛꯏꯅꯤꯅꯦ꯫ ꯍꯥ, ꯀꯗꯥꯏ ꯃꯥꯎꯒꯦ ꯅꯪꯕꯣ? ꯃꯅꯤꯡ ꯆꯪꯉꯨꯏ꯫ ꯂꯩꯃꯅ, ꯍꯦꯟꯖꯥ, ꯁꯦ ꯏꯟꯁꯥꯡꯁꯤ ꯄꯨꯁꯤꯜꯂꯨ꯫ ꯄꯣꯔꯣꯝ ꯊꯣꯡꯕꯅꯤ꯫ ꯅꯪ ꯕꯥꯆꯧꯅꯅꯦ ꯂꯨ ꯀꯥꯏꯕꯗ ꯐꯥꯔꯛꯄꯅꯤ꯫ ꯍꯦꯟꯖꯥ ꯍꯣꯏ ꯃꯥꯏꯍꯥꯏꯗ ꯏꯟꯁꯥꯡ ꯇꯦꯡꯀꯣꯠꯇꯨ ꯂꯧꯏ꯫ ꯊꯥꯔꯤꯛꯅ, ꯄꯤꯔꯛꯇ꯭ꯔꯁꯨ ꯌꯥꯔꯁꯤꯗ ꯏꯆꯦ, ꯆꯥꯛꯍꯥꯎ ꯆꯨꯖꯥꯛꯅꯤꯁꯦ ꯈꯔ ꯄꯨꯕꯤꯈꯣ꯫ ꯊꯥꯔꯤꯛꯀꯤ ꯋꯥꯗꯨ ꯇꯥꯔꯒ ꯍꯦꯟꯖꯥ ꯁꯥꯎꯅꯤꯡꯕꯒꯤ ꯁꯛꯐꯝ ꯑꯃ ꯇꯧꯔꯛꯏ꯫ ꯍꯦꯟꯖꯥꯒꯤ ꯃꯇꯧꯗꯨ ꯂꯩꯃꯅ ꯁꯣꯛꯏ꯫ ꯌꯥꯔꯅꯤꯗ, ꯑꯩꯈꯣꯏꯒꯤꯁꯨ ꯄꯥꯜꯂꯤ, ꯈꯤꯇꯪ ꯅꯧꯔꯤ ꯍꯥꯏꯗꯅ ꯍꯦꯛꯇꯕꯅꯤ꯫ ꯍꯦꯟꯖꯥꯁꯤ ꯊꯥꯔꯤꯛꯅ ꯂꯩꯃꯍꯣꯏꯒꯤ ꯏꯃꯨꯡꯗ ꯄꯣꯠꯄꯨ ꯄꯤꯔꯕꯗꯤ ꯃꯥꯒꯤ ꯑꯔꯣꯏꯕꯤ ꯑꯁꯥꯎꯕꯤꯅꯤ꯫ ꯊꯥꯔꯤꯛꯁꯨ ꯑꯗꯨ ꯈꯪꯕꯅ, ꯏꯟꯁꯥꯡꯗꯣ ꯍꯥꯟꯅ ꯄꯨꯁꯤꯜꯂꯨꯔꯣ ꯏꯕꯦꯝꯃ, ꯑꯗꯨꯒ ꯑꯃꯨꯛ ꯊꯣꯛꯂꯛꯎ꯫ ꯆꯨꯖꯥꯛꯁꯦ ꯃꯅꯤꯡ ꯂꯩꯀꯥꯏ ꯖꯃꯨꯅꯥ ꯍꯣꯏ ꯐꯥꯎꯗ ꯊꯤꯜꯂꯨ ꯂꯥꯎ꯫ ꯍꯦꯟꯖꯥ ꯁꯧꯔꯥꯡꯅꯅ ꯐꯦꯛ ꯂꯥꯎꯔꯒ ꯏꯃꯨꯡꯂꯣꯝꯗ ꯆꯪꯈ꯭ꯔꯦ꯫ ꯊꯥꯔꯤꯛꯅ, ꯏꯆꯦ, ꯈꯪꯗ꯭ꯔꯦ ꯇꯧꯗꯣꯏꯁꯦ꯫ ꯏꯆꯥꯅꯨꯄꯥ ꯍꯥꯏꯔ ꯑꯋꯥ ꯑꯅꯥ ꯀꯔꯤꯝ ꯈꯪꯗꯦ꯫ ꯏꯆꯥꯅꯨꯄꯤꯁꯤꯅ ꯇꯧꯔꯤꯁꯤꯅ ꯃꯤꯔꯣꯜ ꯑꯃꯒ ꯊꯨꯡꯗꯕꯅꯦ꯫ ꯑꯩ ꯈꯟꯐꯝ ꯈꯪꯗꯦꯗ ꯋꯥꯈꯜꯁꯦ ꯑꯃꯨꯛ꯫ ꯑꯃꯥꯏꯕ ꯑꯃꯥꯏꯕꯤꯗꯤ ꯐꯅ ꯌꯥꯝꯂꯤꯅꯦꯀꯣ ꯅꯪꯅ ꯌꯦꯡꯉꯛꯏꯁꯦ꯫ ꯏꯆꯥꯟ ꯆꯥꯟꯅꯗꯕꯅꯔ ꯀꯔꯤꯅꯣ ꯏꯍꯣꯡ ꯍꯣꯡꯕꯕꯨ ꯎꯗꯦꯅꯦ ꯏꯆꯥ ꯍꯦꯟꯖꯥꯁꯤ ꯏꯅꯥꯎ꯫ ꯅꯪꯒꯤ ꯈꯟꯕꯗ ꯏꯆꯦꯗꯨ ꯃꯊꯥ ꯁꯥꯏꯗ꯫ ꯏꯆꯦ, ꯑꯩꯁꯤ ꯑꯣꯟꯊꯣꯛꯅ ꯅꯣꯡꯗꯝ ꯊꯤꯅ ꯄꯣꯛꯄ ꯃꯄꯣꯛ ꯍꯥꯏꯗꯨꯅ ꯇꯧꯔꯤꯁꯦ꯫ ꯍꯦꯔ ꯏꯅꯥꯎ, ꯁꯨꯝ ꯋꯥꯔꯒ ꯂꯩꯕ ꯌꯥꯕ ꯅꯠꯇꯦꯁꯦ꯫ ꯍꯦꯟꯖꯥꯁꯨ ꯑꯩꯈꯣই ꯃꯌꯥꯝ ꯆꯪꯗꯅꯅꯦ ꯑꯃꯥꯏꯕ ꯑꯃꯥꯏꯕꯤ ꯑꯍꯩ ꯑꯍꯩꯕ ꯇꯥꯟꯅꯔꯒ ꯌꯦꯡꯂꯒ ꯂꯣꯏꯔꯦ꯫ ꯅꯪꯅꯁꯨ ꯑꯁꯨꯛ ꯀꯟꯅ ꯍꯣꯠꯅꯔꯤꯕꯁꯤꯕꯣ ꯐꯅꯤꯁꯦ꯫ ꯈꯪꯗ꯭ꯔꯦꯗ, ꯏꯆꯦꯒ ꯏꯇꯩꯒꯅ ꯇꯧꯕꯤꯔꯤ ꯃꯌꯥꯝꯁꯦ ꯀꯔꯤꯅ ꯂꯃꯟ ꯁꯤꯡꯗꯣꯏꯅꯣ? ꯌꯨꯝꯐꯝ ꯍꯥꯏꯔ ꯏꯆꯦ ꯍꯣꯏꯗ ꯂꯣꯏꯅ ꯌꯣꯟꯊꯣꯛꯂꯕꯅꯤ ꯅꯅꯥꯎ ꯅꯥꯕ ꯍꯥꯛꯇꯛꯇ꯫ ꯑꯗꯨꯕꯨ ꯏꯇꯩꯒꯤ ꯄꯨꯛꯆꯦꯜ ꯆꯥꯎꯕꯗꯨꯅ ꯏꯃꯥ ꯏꯆꯥ ꯑꯩꯈꯣꯏ ꯑꯍꯨꯝꯒꯤ ꯌꯨꯝꯐꯝꯁꯤꯃꯗꯤ ꯏꯆꯦꯒ ꯏꯇꯩꯒꯅ ꯑꯃꯨꯛ ꯏꯃꯥ ꯏꯆꯥ ꯑꯩꯈꯣꯏꯗ ꯁꯤꯟꯅꯕꯤꯔꯦ꯫ ꯅꯪꯒꯤ ꯑꯗꯨꯒꯨꯝꯕ ꯋꯥꯗꯣ ꯑꯃꯨꯛ ꯍꯟꯅꯅꯦ ꯏꯆꯦꯗ ꯍꯥꯏꯔꯅꯨ꯫ ꯑꯩꯈꯣꯏꯁꯨ ꯈꯨꯜ ꯑꯁꯤꯗ ꯃꯤꯅꯧꯅꯤ꯫ ꯅꯃꯥ ꯅꯆꯥ ꯅꯈꯣꯏ ꯑꯍꯨꯝ ꯂꯩꯕꯁꯦ ꯅꯪ ꯅꯇꯩꯒ ꯑꯩꯒꯅꯅꯦ ꯏꯃꯨꯡ ꯃꯅꯨꯡꯒꯤ ꯃꯤꯃꯛꯅꯤ ꯍꯥꯏꯗꯅ ꯈꯜꯂꯤꯕꯅꯤ꯫ ꯅꯇꯩꯒꯤ ꯃꯃꯥꯡꯗꯒꯅꯦ ꯑꯗꯥꯏꯅ ꯍꯥꯏꯂꯥꯛꯀꯅꯨꯀꯣ, ꯁꯧꯖꯅꯤꯍꯦ꯫ ꯅꯇꯩꯁꯦ ꯍꯥꯏꯅꯔꯤꯉꯩꯁꯤꯗ ꯂꯧ ꯀꯥꯔꯛꯂ ꯃꯥꯜꯂꯦ꯫ ꯏꯆꯦ ꯆꯠꯂꯒꯦꯀꯣ꯫ ꯏꯆꯦ, ꯁꯤꯗ ꯄꯥꯏꯈꯣꯁꯦ꯫ ꯌꯥꯔꯦꯃꯤ, ꯑꯩꯈꯣꯏꯁꯨ ꯄꯥꯜꯂꯦ ꯍꯥꯏꯔꯤꯃꯛꯇꯗ ꯏꯆꯦ ꯍꯣꯏꯁꯨ ꯄꯥꯟꯁꯅꯨ, ꯁꯤꯁꯨ ꯃꯍꯥꯎ ꯌꯦꯡꯕꯤꯔꯨꯁꯣ꯫ ꯐꯔꯦ, ꯅꯪꯅ ꯌꯥꯗ꯭ꯔꯕꯅꯤꯅ ꯑꯩ ꯄꯨꯔꯦꯀꯣ꯫
ꯂꯩꯃꯅ ꯆꯠꯈ꯭ꯔꯤꯗꯣ ꯍꯦꯟꯖꯥꯅ ꯏꯃꯨꯡ ꯂꯣꯝꯗꯒꯤ ꯊꯣꯛꯂꯛꯄꯗ ꯎꯍꯧꯏ ꯃꯗꯨ ꯎꯔꯒ ꯃꯥ ꯈꯣꯏꯗꯧ ꯁꯥꯎꯅꯤꯡꯕꯅ ꯂꯣꯏꯔꯤ ꯅꯨꯃꯤꯗꯥꯡ ꯋꯥꯏꯔꯝꯗꯅꯤ ꯁꯨꯃꯥꯡꯗ ꯀꯨꯞꯁꯨ ꯀꯟꯅ ꯁꯨꯔꯤ ꯍꯤꯌꯥꯏꯔꯦꯝꯕꯤꯒꯤ ꯃꯇꯥ ꯑꯅꯤ ꯊꯣꯏꯕꯤ ꯊꯣꯏꯅꯨꯒ ꯂꯣꯏꯅꯗꯨꯅ ꯊꯣꯏꯅꯨꯅ ꯍꯥꯎꯕꯅ ꯉꯥꯛꯅꯤ ꯇꯤꯟꯒꯁꯦ ꯀꯨꯠ ꯀꯨꯠ ꯌꯣꯜꯂꯛꯏꯗꯤ ꯍꯤꯌꯥꯏꯔꯦꯝꯕꯤꯅ ꯅꯣꯏ ꯑꯅꯤ ꯆꯥꯕ ꯍꯧꯔꯝꯃꯨ ꯑꯩ ꯍꯦꯟꯖꯥꯗꯣ ꯑꯃꯨꯛꯇ ꯀꯧꯕꯤꯔꯨꯈꯤꯒꯦ ꯊꯣꯏꯕꯤꯅ ꯇꯧꯔꯛꯑꯕ ꯑꯃꯨꯛ ꯍꯤꯌꯥꯏ ꯇꯥꯁꯤꯟꯅꯗ ꯍꯦꯟꯖꯥꯕꯨ ꯀꯧꯕ ꯂꯥꯛꯏ ꯍꯦꯟꯖꯥ ꯍꯦꯟꯖꯥ ꯀꯧꯅ ꯀꯧꯅ ꯍꯦꯟꯖꯥꯒꯤ ꯀꯥꯔꯣꯝꯗ ꯁꯨꯝꯗ꯭ꯔꯤꯡ ꯆꯪꯂꯛꯂꯝꯃꯤ ꯍꯦꯟꯖꯥ ꯍꯤꯞꯇꯨꯅ ꯂꯩꯔꯝꯃꯤ ꯂꯥꯛꯑꯣ ꯀꯨꯞꯁꯨ ꯁꯨꯔꯤ ꯆꯥꯔꯨꯁꯤ ꯆꯥꯅꯤꯡꯗꯦ ꯂꯥꯛꯑꯣꯁꯤ ꯅꯪꯒꯤ ꯍꯧꯅꯕꯤꯗꯣ ꯇꯧꯔꯅꯨ ꯑꯁꯤ ꯍꯥꯏꯔꯒ ꯍꯤꯌꯥꯏꯅ ꯃꯈꯨꯠ ꯄꯥꯏꯔꯒ ꯆꯤꯡꯕꯣꯏ ꯂꯥꯛꯄꯣꯏ ꯇꯧꯔꯒ ꯄꯨꯔꯛꯂꯝꯃꯤ ꯊꯣꯏꯕꯤꯒ ꯊꯣꯏꯅꯨꯒꯗꯤ ꯏꯁꯨ ꯁꯨꯒꯠꯂꯤ ꯃꯣꯏ ꯃꯔꯤꯗꯨ ꯆꯥꯕ ꯍꯧꯔꯤ ꯊꯣꯏꯕꯤꯅ ꯂꯣꯏꯔꯒ ꯏꯁꯤꯡ ꯁꯣꯛꯎꯔꯁꯤ ꯍꯤꯌꯥꯏꯅ ꯍꯣꯏ ꯊꯣꯏꯅꯨꯅ ꯀꯣꯠꯅꯕꯁꯦ ꯄꯦꯟꯗꯩꯕꯣ ꯍꯦꯟꯖꯥ ꯅꯣꯏꯒꯤ ꯏꯪꯈꯣꯜꯗ ꯄꯥꯜꯂꯤꯕ ꯈꯥꯃꯦꯟ ꯑꯁꯦ ꯀꯣꯠꯄ ꯍꯥꯎꯈ꯭ꯔꯅꯤꯗ ꯍꯤꯌꯥꯏꯅ ꯑꯩꯈꯣꯏ ꯃꯅꯤꯡꯗꯁꯨ ꯄꯥꯜꯂꯤ ꯑꯩ ꯍꯦꯛꯂꯛꯀꯦ ꯊꯣꯏꯅꯨꯅ ꯑꯩ ꯉꯁꯥꯏ ꯎꯔꯝꯃꯤ ꯅꯣꯏꯗꯨꯗꯤ ꯍꯥꯎꯔꯨꯏ ꯂꯣꯏ ꯂꯩꯍꯧꯔꯕꯅꯤ ꯍꯦꯟꯖꯥ ꯍꯣꯏꯒꯤꯁꯦ ꯍꯥꯎꯅꯤ ꯌꯥꯝꯅ ꯊꯣꯏꯕꯤꯅ ꯍꯥꯏꯒꯨꯝꯗꯅ ꯍꯥꯎꯅꯤꯕꯣ ꯌꯥꯔꯣꯏ ꯆꯥꯕ ꯍꯦꯟꯖꯥꯅ ꯏꯇꯤꯡ ꯇꯤꯡꯅ ꯏꯌꯥꯡ ꯌꯥꯡꯅ ꯈꯨꯝꯂꯛꯄꯅꯤ ꯊꯣꯏꯕꯤꯅ ꯏꯇꯥ ꯍꯦꯟꯖꯥ ꯅꯪꯁꯦ ꯅꯕꯨꯛꯁꯦ ꯀꯩꯅꯣꯝ ꯏꯇꯧ ꯇꯧꯏꯗ ꯍꯦꯟꯖꯥ ꯄꯨꯛ ꯍꯧꯒꯠꯈ꯭ꯔꯦ ꯍꯤꯌꯥꯏꯅ ꯍꯦꯟꯖꯥ ꯀꯥꯏꯗꯅꯣ ꯁꯨꯝ ꯐꯥꯒꯤ ꯇꯧꯔꯤꯅꯤꯕ ꯏꯇꯥ ꯊꯣꯏꯕꯤꯒ ꯏꯇꯥ ꯊꯣꯏꯅꯨꯒꯅ ꯑꯩꯅ ꯆꯥꯅꯤꯡꯗꯦ ꯍꯥꯏꯗ꯭ꯔꯣ ꯉꯁꯥꯏꯅ ꯋꯥꯗꯣ ꯍꯥꯏꯔꯝꯂꯒ ꯐꯦꯠ ಲಾꯎꯗꯨꯅ ꯒꯝ ꯒꯝ ꯆꯠꯈ꯭ꯔꯦ ꯅꯣꯏꯅꯤꯁꯤꯁꯨ ꯀꯩꯅꯣꯝꯅꯤꯀꯣ ꯃꯁꯥꯒꯤ ꯈꯔ ꯁꯥꯎꯒꯠꯂꯦ ꯈꯪꯉ ꯂꯩꯔꯦ ꯑꯗꯨꯗ ꯊꯣꯏꯅꯨꯅ ꯉꯥꯎꯁꯤꯟꯅꯔꯒ ꯃꯕꯨꯛ ꯐꯠꯇꯤ ꯑꯗꯨꯅ ꯇꯧꯒꯦ ꯇꯧꯔꯤꯅꯤ ꯊꯣꯏꯕꯤꯅ ꯏꯟꯗꯣꯝꯆꯥ ꯊꯥꯔꯤꯛꯁꯦ ꯐꯅꯗꯤ ꯋꯥꯔꯤꯅꯤ ꯃꯁꯤꯒ ꯂꯩꯃꯤꯟꯅꯕꯗ ꯑꯁ ꯌꯥꯔꯦꯁꯦ ꯅꯣꯏꯅꯤꯁꯨ ꯆꯥꯗꯧꯗꯣ ꯀꯣꯛ ꯆꯥꯔꯣ ꯑꯌꯨꯛ ꯑꯃꯅꯤ ꯊꯥꯔꯤꯛꯇꯣ ꯀꯗꯥꯏꯗꯅꯣꯃ ꯆꯠꯀꯗꯣꯏꯒꯤ ꯃꯐꯤ ꯂꯣꯏꯁꯤꯟꯕ ꯂꯣꯏꯔꯗꯨꯅ ꯍꯦꯟꯖꯥꯒꯤ ꯀꯥꯗ ꯆꯪꯂꯛꯏ ꯍꯥꯏ ꯅꯨꯃꯤꯠꯅ ꯀꯔꯣꯝ ꯆꯥꯛ ꯌꯧꯔꯦ ꯍꯧꯒꯠꯅꯕ ꯇꯧꯔꯣꯅꯤ ꯅꯪꯕꯣ ꯅꯧꯄꯥꯁꯦ ꯉꯔꯥꯡꯁꯨ ꯆꯥꯛ ꯆꯥꯈꯤꯗꯦ ꯊꯨꯅ ꯍꯧꯒꯠꯂꯣ ꯑꯗꯨꯒꯅꯦ ꯆꯥꯛꯇꯣ ꯉꯟꯅ ꯂꯣꯏꯁꯤꯜꯂꯣ ꯍꯦꯟꯇꯥꯛ ꯂꯩꯍꯧꯗꯕꯅꯤ ꯃꯅꯤꯡꯒꯤ ꯄꯨꯔꯅꯤꯃꯥ ꯍꯣꯏꯗꯒꯤ ꯂꯧꯔꯨꯁꯣ ꯏꯃꯥ ꯂꯥꯛꯂꯒꯅꯦ ꯄꯩꯁꯥ ꯄꯤꯒꯦ ꯍꯥꯏꯌꯣ ꯍꯦꯟꯖꯥ ꯇꯥꯕꯗꯤ ꯇꯥꯏ ꯍꯣꯏ ꯃꯥꯏ ꯍꯥꯏꯅ ꯈꯨꯝꯂꯛꯇꯦ ꯊꯥꯔꯤꯛꯁꯨ ꯃꯥꯒꯤ ꯊꯣꯛꯄ ꯍꯥꯏꯔꯝꯂꯒ ꯊꯣꯛꯂꯛꯂꯤ ꯍꯦꯟꯖꯥ ꯃꯃꯥꯅ ꯍꯥꯏꯔꯝꯕꯒꯤ ꯃꯇꯨꯡ ꯏꯟꯅ ꯏꯃꯨꯡꯒꯤ ꯊꯕꯛ ꯏꯪꯈꯥꯡ ꯂꯣꯏ ꯂꯣꯏꯁꯤꯜꯂꯝꯂꯒ ꯍꯦꯟꯇꯥꯛ ꯂꯧꯕ ꯆꯠꯈ꯭ꯔꯤꯉꯩ ꯇꯣꯂꯦꯟ ꯈꯨꯝꯕꯁꯨ ꯍꯧꯒꯠꯂꯛꯂꯤ ꯍꯛꯀꯥꯝ ꯋꯥ ꯆꯜꯂꯗꯨꯅ ꯎꯏꯃꯥ ꯏꯃꯥꯎ ꯇꯥꯔꯣꯏꯗꯧꯅꯤ ꯑꯩꯅꯕꯨ ꯀꯧꯔꯗꯤ ꯏꯆꯦ ꯃꯁꯤꯒꯤ ꯑꯌꯨꯛꯄꯤ ꯎꯇꯥꯡꯕꯤ ꯃꯆꯥꯁꯤꯁꯨ ꯇꯥꯔꯣꯏꯗꯧꯅꯤ ꯀꯧꯔꯗꯤ ꯀꯅꯥꯝ ꯇꯥꯔꯣꯏ ꯅꯠꯇ꯭ꯔꯥ ꯁꯦꯟꯗ꯭ꯔꯥꯅꯕ ꯉꯥꯛꯇ ꯑꯁꯤ ꯍꯥꯏꯔꯒ ꯆꯥꯛꯈꯨꯝ ꯆꯪꯂꯛꯏ ꯃꯁꯤ ꯃꯌꯥꯒ ꯁꯦꯡꯗꯣꯛꯄ ꯅꯠꯇꯦ ꯆꯐꯨ ꯎꯌꯥꯟꯗꯨ ꯇꯥꯞ ꯇꯥꯞ ꯄꯥꯏꯔꯒ ꯌꯦꯡꯏ ꯍꯧꯖꯤꯛꯐꯥꯎ ꯆꯥꯛꯀ ꯊꯣꯡꯗꯒꯩ ꯀꯥꯏ ꯆꯠꯅꯈ꯭ꯔꯤꯅꯣꯕ ꯈꯪꯏꯗꯅ ꯑꯅꯤꯃꯛ ꯂꯥꯛꯈꯤꯁꯅꯨ ꯉꯁꯤꯗꯤ ꯋꯥꯁꯤ ꯍꯥꯏꯔꯒ ꯃꯄꯥꯟ ꯊꯣꯛꯂꯛꯄꯅꯤ ꯑꯗꯨꯗ ꯍꯤꯌꯥꯏꯔꯦꯝꯕꯤꯅ ꯐꯤ ꯁꯥꯔꯤꯕꯗꯨ ꯎꯕꯗ ꯃꯕꯨꯛꯇ ꯅꯣꯛꯂꯒ ꯄꯨꯛꯀ ꯈꯪꯊꯟ ꯊꯪꯒꯠꯂꯦ ꯍꯥꯏꯗꯨꯅꯤ ꯐꯖꯩ ꯏꯆꯦ ꯍꯤꯌꯥꯏꯁꯦ ꯑꯩꯒꯤꯒ ꯑꯣꯏꯕ ꯐꯪꯂꯗꯤꯕꯀꯣ ꯑꯣꯟꯊꯣꯛ ꯅꯨꯡꯉꯥꯏꯈ꯭ꯔꯅꯤꯗ ꯉꯥꯡꯅ ꯇꯣꯂꯦꯟ ꯍꯤꯌꯥꯏꯔꯦꯝꯕꯤꯒꯤ ꯃꯅꯥꯛꯇ ꯂꯥꯛꯂꯒ ꯀꯔꯤꯝ ꯍꯥꯏꯗꯕꯤ ꯃꯪꯒꯣꯜ ꯆꯨꯔꯤꯗ ꯂꯦꯞꯇꯨꯅ ꯃꯃꯤꯠ ꯀꯨꯞꯇꯅ ꯌꯦꯡꯂꯤ ꯍꯤꯌꯥꯏꯗꯤ ꯃꯁꯥꯒꯤ ꯃꯊꯧꯗ ꯃꯕꯨꯛꯅꯤꯡ ꯂꯨꯞꯈꯤꯕꯅ ꯎꯗꯦ ꯇꯣꯂꯦꯟꯅ ꯂꯦꯞꯂꯤꯕꯗꯨ ꯂꯧ ꯀꯥꯔꯛꯄ ꯃꯇꯝ ꯑꯣꯏꯕꯅ ꯍꯤꯌꯥꯏꯒꯤ ꯃꯄꯥꯏꯕꯨꯡꯉꯣ ꯈꯣꯃꯩꯁꯨ ꯊꯣꯡꯒꯥꯜꯂꯣꯝꯗꯒꯤ ꯍꯦꯛ ꯆꯪꯂꯛꯄꯒ ꯃꯄꯥ ꯆꯥꯅ ꯃꯆꯥꯅꯨꯄꯤꯗ ꯇꯣꯂꯦꯟꯅ ꯃꯨꯟꯅ ꯌꯦꯡꯂꯤꯕꯗꯨ ꯎꯔꯒ ꯃꯣꯏ ꯇꯣꯂꯦꯟꯅꯦꯕ ꯑꯉꯥꯡꯁꯦ ꯏꯆꯝ ꯆꯝꯂꯣꯏꯗꯧꯔꯤ ꯃꯥꯅ ꯑꯩꯒꯤ ꯏꯆꯥꯅꯨꯄꯤ ꯌꯦꯡꯂꯤꯕ ꯌꯦꯡꯁꯦ ꯌꯥꯗꯦ ꯃꯄꯥ ꯑꯩꯅ ꯌꯥꯗꯦ 이봉아, 돌렌 콤바, 강이, 강니, 나와 이보, 낭 못 가도록 리브노. 히야이렘비수 ngaksan na yung thoraklami. Baso, hey, isi hiyaygi, kano se, yengba, nati, imana, iko isiga laibra na hangi na, imaga isiga to, ado laibra hangi na, isi hiyay. ꯂꯩꯕ꯭ꯔꯣ ꯍꯤꯌꯥꯏꯔꯦꯝꯕꯤ ꯂꯩꯇꯦ ꯍꯥꯏꯕꯒꯨꯝ ꯉꯛꯂꯤ ꯁꯥꯔꯤ ꯇꯧꯅ ꯃꯉꯛ ꯍꯥꯏꯔꯛꯂꯝꯃꯤ ꯆꯠꯂꯒꯦ ꯑꯗꯨꯗꯤ ꯕꯁꯣ ꯇꯣꯂꯦꯟ ꯈꯣꯝꯕ ꯆꯦꯟꯆꯠ ꯆꯠꯈ꯭ꯔꯦ ꯈꯣꯝꯃꯩ ꯇꯣꯂꯦꯟꯕꯨ ꯌꯦꯡꯍꯧꯗꯨꯅ ꯃꯁꯤꯃ ꯃꯑꯣꯡ ꯑꯃ ꯏꯆꯥ ꯆꯥꯔꯣꯏꯗꯧꯔꯤ ꯈꯣꯝꯃꯩꯗꯨ ꯋꯥꯗꯨ ꯍꯥꯏꯔꯝꯂꯒ ꯏꯃꯨꯡꯗ ꯆꯪꯈ꯭ꯔꯦ ꯍꯤꯌꯥꯏꯔꯦꯝꯕꯤ ꯇꯣꯂꯦꯟ ꯍꯣꯏꯒꯤ ꯁꯨꯃꯥꯡꯂꯣꯝꯗ ꯌꯦꯡꯂꯛꯄꯗ ꯇꯣꯂꯦꯟꯗꯨ ꯃꯉꯣꯟꯗ ꯀꯨꯐꯦꯠ ꯀꯥꯐꯦꯠꯀ ꯌꯦꯡꯗꯅ ꯆꯠꯄ ꯁꯥꯟꯅꯔꯒ ꯂꯩꯔꯤꯕꯗꯨ ꯃꯥꯅꯁꯨ ꯍꯦꯛ ꯎꯔꯨꯔꯦ ꯑꯗꯨꯕꯨ ꯀꯩꯁꯨ ꯈꯜꯂꯨꯗꯦ ꯃꯥꯒꯤ ꯇꯧꯐꯝ ꯊꯣꯛꯄ ꯃꯊꯧꯗ ꯄꯨꯛꯅꯤꯡ ꯂꯨꯞꯂꯤ ꯍꯦꯟꯖꯥꯁꯨ ꯍꯦꯟꯇꯥꯛꯇꯨ ꯄꯨꯔꯒ ꯂꯝꯕꯤꯗ ꯂꯥꯛꯄꯗ ꯂꯩꯀꯥꯏꯒꯤ ꯑꯉꯥꯡ ꯑꯃꯅꯤꯒ ꯊꯦꯡꯅꯔꯝꯃꯤ
isi henja kaisa luino henja khumdi magi chatpham thokpa tumin chali isi henja si manapong kaino khumdi angang amana kawruno madi akhoi pawna hariba isi henja sa angau bini hai aduna masing masona bani hai aya awoi ki isi henja sa angau biro mane angau bini isi henja di henja sorga tu phuina holaga angang amagi manakta sangsilaga mana leirami tawgidra ha ni tawgidra ba adai nei ngonda matung haigidra ha haigidra nai ichi henja thado karina ba khangran angang singdu mana phuramduna makhong launa thangduna sorga tu sang holaga satkri angang amana isi henja se inthuruse aduga akhoi hom tikathana sengise iyai inthuramse mana akhoi hom daga phuba inthuruse angang ahomdu mana duna selaklaga hensa maninglomdagi tingkatana inthurami hensa upsinduna leimaida tusili henja angaubi henja makut kuning du hubat bagi naduna paisinduna noi ni khonidana hey jingidune mahapapigi masasa tanja duda karomdagi lakribano sagol tongonu pa ama sagolde kumtharaklaga kayam soke henja hana tuna yengda matindu makut kubak duda tuilang sisinduna makut kuning du taisili aduga pu hawgalakpada tambanu pa ama mamangda leplamadu uraga ithakta imasado thawbana kayam sokono sokte asi hairamlaga henja padat jatkre karigumamta hangjawgeba henja lepi karino haibako liklang khuldagi mama khomai hoigi sangai sibu khanglabadi ongte takbiyuba aigi tungilo asi haiduna henjana mang thana lai hiyai hoigi thongalda thajilaklami masu thangnaba thongaldu sanglai kondong tokhaibatani ingkhol amatanina ingai ngana unarami tolen khomba han hekta laklai hey utangbi nang kai saloi noina pada saloi kana ngang na wa oibana thaubasu moiromda kupai kapai yengduna sumangda leplaga lai kainomta hiyai kondagi mamai leithurakduna kana tamba pakhangdu hiyai rembigi ningthiba saktamda ubada makhungani kawu makai yengduna leiri nakandana tolena noina pagaina nangji na bana tro utangbi lamja saradongna kuchaja leidu gaino ha kaisa luina chakasi noina mana pa sibduna laga thangbiga tro haise chaklam loiramani hai huranba san huranba na thibongdu lamadi thonga sabe yadro ayu minairo ha noina man sagi minaira baise ngangnari ba khonda singaduda kanagi mangbai soimang khre thawbadu ingak hingakna yenglaga leirami hiyai di kaya thoina ngak lujre ngak leita uduna dumak leirabanina ma thawbagi mamangdadi ikairap tawi tolena aina kari hurale ha aina kari hurale ke masing masunaibi mimana dabi lekai sigi yenmat halake lekai sigi yenganu mangi khaido huramana natradi kana oine utangbi chaksilami nangi sarai hawdo kon hawro sasa thok natradi nang ai khutane sukne sirani na Tharoi hama manba na thibongna chaningaga thongsu yadro aidi thongoi hiyai rembidu kana roi khaladuna thawbada wam thairamda imungna sensingkhraga mamana sak thidoktu leiramlibadu chaklu ama ta paikhali hey kaidanu ni he nangna chakbu khamduga ima paba ngunu pama lahawani hiyai rembi prep sele chakbu khamda puraga henja tose asawdu phatharo tolen si Isigi sak sarukni si saru nang sakla me haidu sarunu ko naseda wakan mahaibudo hauna deba tole nangbo sene nok siloni chathok luru ikai khangdaba tolen tu chakbu khamdu noki lauraga shikraba isisi chawroge ko dudi isi hiyai asi hairaga chakbu khamdu logi tawbada hinjana tap lawkhri aduga laktanam langi kaigi sak pizau machibongomda pizaba yare Furan mongonda bo furan lagane adum chacharuchani hiyai khangpri khangduna mamit langthoklaga yenglaga leirami tolendu sa olakli ngangduna nangda laga faradabani asi haiduna henjagi manakta paisili
ꯊꯧꯕ ꯆꯦꯟꯁꯤꯜꯂꯛꯇꯨꯅ ꯇꯣꯂꯦꯟꯕꯨ ꯐꯥꯔꯝꯃꯤ ꯈꯣꯃꯩꯒ ꯂꯩꯃꯒꯁꯨ ꯂꯥꯛꯂꯝꯃꯤ ꯈꯣꯃꯩꯅ ꯅꯨꯃꯤꯠ ꯈꯨꯗꯤꯡ ꯈꯣꯃꯩ ꯑꯣꯏꯔꯒ ꯅꯨꯡꯉꯥꯏꯔꯤꯁꯤꯕꯨ ꯀꯔꯤꯒꯤꯅꯣ ꯍꯥ ꯅꯣꯏꯅ ꯇꯧꯔꯤꯁꯤ ꯀꯔꯤꯅꯣꯕ ꯇꯣꯂꯦꯟ ꯊꯧꯕꯕꯨ ꯐꯠ ꯏꯟꯊꯣꯛꯂꯝꯂꯒ ꯃꯁꯤ ꯍꯦꯟꯖꯥꯗ ꯃꯃꯤꯠ ꯈꯥꯅ ꯌꯦꯡꯂꯝꯂꯒ ꯊꯣꯡꯒꯥꯜꯂꯣꯝꯗ ꯊꯣꯛꯈ꯭ꯔꯦ ꯂꯩꯃꯅ ꯍꯦꯟꯖꯥ ꯅꯣꯏꯕꯨ ꯀꯩꯗꯧꯅꯔꯤ ꯅꯣꯏꯃꯤ 인티나 하이는 야다브라미 노이보 라올라 이마보 호이다냐 싹사루시 야이 흰자가 락미나로고 코메이나 이봉어라 라이 하리부터 더우버나 호이마마 에이 우리 굴대기 밥다리 에이기 무릎 대보기 무사는 빠해보도 난 오이리니 호이바바 오 낭이 빠브나 하이비 히닥도 셈라가 담라버니 산비 마마사니 하이니 나리보 호이바바 와리 사나 모이기 망골롬다 락두나 파미네 와리 와타이 떠우리 헨자부 히야이니 핵티엠두나 남드나 뿌락리 더우브나 히야이레미다 tumin yengi imunglamna sangkibadu henjana muk thobada michini yenglammi matam khradi hausingkre thobusu kulduda toire lakpasi numina ngoiramdu hiyairembi henja thoibi thoinu maridu ising khongdagi ising sokluraga halakpagi lambidani thobagi marup thannaga loinana ngairaga leirami thoinuna ita hiyai nangi lalumbasa amuk leirami thoibina ko ya thokradana ita hiyai henja mana su uri aduna mamoidagi hana khongkaptu launa thanglaga chakhekre thoinuna ita henja kainu selidubo ising pundo amuk tara kaijani ko nupani dogi mapalana sensa sakribidu thaubaga thanilga su yenghowi nupi hom dusu moigi mana yoraklami thanilna ngaktang panba yaragadi panbi khodana aikoi lakjari se phanadi mayam le haibo tang tapa khumdi ifang fangdeda thoibina phangalagi ngasidi nangsu thoklo ita hiyaiga lalum nate namana basiga wa tang tabado tupthokna lasing ngasidi asum tawdana anidu kha unahali thawbana aibu yam ikai khangdaba taratra aisu angang nalaktrabani na yumdasu luhongmagi taksile nangi sabsabe madi ai khangning mani adumna khanbi ganuda yumgi alsing thabiro wasika khairamlaga nokwe tawramlaga thuna sali thawbasu hiyaida noksadu yengjahawi matamgi matung inna anidugi nungsi marisu chesingkre ahal masen hainaduna luhongbagi matam lepnaduna leire thawboygi mabuboki piroi loibaga luhongbi bahaidana imungani warepnakre numidang ama ikoina hiyayugi imungdu saksari leimana isagi luhongba sidi awong awon gato ngoiba phajana sauna tawgadawni ko isa matantani aikoi ma sidi ba khomeina isa bibaga yaramdribase pharabani noina madi namoga lakpadane amu awon pot yamda haidana khanaruga duribana mani hera moi baba haibu yam phatabadawna isa biba haibu tolena se isa bibani magida tawbari yeng taridana ha yeng tabani kari mathelno thonghauna sareda tharikna sangaktun hairakpani leimana kadaidagi hawrugabanoda wasam thongne saji boiradi phamdaro isega sase ise yanida tharoi thongena thilambani hiyaina as babage pamani adudi nomcha khomeina kadai tharikna thamlagliba insang tengkotu paikatuna haithara saba hawi hawine thumurok sangi karomdagi paisilakribano henja jangsilaklaga tharoi tengkotu ta paikhani chakhomna leiramli pumnamak henjadi yengi henja wamta nganglamda tharoi hapa tengkotu puduna satkri tharik ikaibana loiri itai ichia ai kai haidunu khangjada khomeina chalo kishu khati chaibi ngangbiru ko leimana handak magi anabase amu khara hinjimra kainum toy ko thari hoiche ichia ai chale ko tharik thokre leimana tharik se wazarabani toribase masani sigida khanbadane yam warabani hiyaina henjagi anabase pharadi yam phadawni
Khomeina Lai Nungdam Haiduni Bema Puglakpadagidi Nata Mali Ikui Jaini Lekashina Haibati Sato Namanasa Ipawe Nasi Tarikna Henzaki Mamaiduda on Dana Kubakna Tarami Kambrana Love get them Haibi Aini Yadam Tabak Tawano have a natra Ha Natra have an Aina Manam Tapi Makai Purise Mase Panasiam Labane Mase Asi Haiduna Amukasu Tazili Hinja Kapsu Kapti Nai Haina Sohaidi Tuminta Sinu Lerami Tarik Sutokirami Adudada Hinzado Hi Kapi Nongali Hanagi Hanagum Komengan Tana Lausapagi Toraklami Hiyai Sumang the Waikana Tairi Komena Ingmusida Isatoibe Nusato Lagoina Tabi Adronangbo Babasu Lanung Tigizali Dudi Ingra Kansida Masidiba Ipagi di Lausnet Hawaii Ipagi Potapamine Nasidi Sagim Pumlam Go Hawaii Zarsu Labadai Hoi Baba Komei Tokirami Nungda Mamana Tamlambana Ama Komei Lauri Mapana Satlingai Ikan Kangodana Mahokan Melina Manatsiklami Imako Wananda Komeidu Lemai Tasingche Lema Noibo Kanakana Laken He on the Tolone Lekai Hanupa Manakobani Lemasu Tolay Aima Dada Aita Zauchi Maningin Kolta Karikarino Karab Yingsilingaida Hinzasu Makoy Yungi Mangolda Moinanganari Singdu Munataraga Yinglaga Lerami Ahalduna Hey Lema Komeidu Lina Siktunane Lokbalda Mayam Sanduna Langnauri Noikratuna on the Zalo Ha Moy Papa Bema Tabro Napadulin is in here Long him da He sent her up to now Kaido Rabino Equipa Mama Equipado Kaido Rabino Napado Lin Asiaraga one today he ain't since into the Mama Bukori Ma say Pabado Kashuta Ma Henzapum Nama Uribani Adubu Masang Silakti Adugi Mahut Imungum the Oina Tumin Sankri Komagi Matomangam Loikre Lemusiam Swansili Yayembi Mamabu Tadoktuna Makai Donung the Su Chatning Bupoktre Aduna Taubaga Maga Warisana do Lerami Moye he Unapam Kongnang Makonga Duda Tato Woyisu Imungimi Wat Libudo Adu Koknaba Ado Palamlani Kanama Koina Punsi Lamit Mina Crop I would do a rope with Atoba Yung Pangining Train Karidu Dang the Haributo Maduya Bangamai Nana Tabakanaba a Punsi Kulo Eba a Gamai Babagi a Rebidil Poverty a Gaigani Maduna Trabaso Nangangai have Madame to Pau a Gaigani Imagis Wagano a Lady City Nangdana Imabuso a Hinak the Tangani Nawakal Sonagano Asi Hydron Taubana, Yagi Mabung Adu, Patabirami. He is to Topom Kangda, Haizari Bibrani, Taubabu, Tasinanu Sizabani, Adunama, Taubana Haibada, Bumnamak Tarami. Taubana Matang the day, a Yimangda, Lapido, Tangano. A Huimana Kabuk sign in Pirapuni, say, Buko. Yai, Mabida took Laga. Yabi City. Ima Hoi, Madagi. Toibi Hoi, Pulapsamino. Hoi, Adudi, a Musankragiko, Tato Suhanbiro. Hiyaina, Toinuga Toibiga Sohoduna, Makoyumda, Pulaplak Minarami. Aduga Kabok to Butokuna, Mamada Supiri, Aduga, Atopa Kramu Kaidoi, Toibina, Taurabra, Asisumo, Nanga Piu Potka, Husikan, Lobijaba, Sabijaba to Damo, Piru to Dumna, Ikaidina. Toinuna, Mawapa made a Moktabu, Mani Yaisa. Yung na boy Kali, Bazugi Torompao, am the Yaw Dangamine. Hiyaina, as Nebani Sidiva, Adinati, Maginabado, Hinsin Makrakuirabani, Saxo, Intino Sadi, Indom Jana, Sisabayabrana, Yangalukit Obani. Toinuna, Jaluru, Nang Haibana, Jumama Dabani, Tobi Banina, Irada Lala Doba. Hiyai, Hinza Horam the Lagtuna, Mongol de Kiko. Hinza, Tabro. Ay lae, ang datuloo. Kanam kumlag trabado dadi imong damog sanglak lami. Jakom lomda sumjing sanglay. Hinja,
ꯏꯟꯗꯣꯝꯆꯥ ꯀꯥꯏ ꯆꯠꯈ꯭ꯔꯖꯥꯠꯅꯣ ꯃꯣꯏ ꯏꯃꯨꯡ ꯃꯤꯁꯤꯡꯁꯤꯕꯣ ꯀꯅꯥꯝ ꯂꯩꯇ꯭ꯔꯤꯁꯤꯕꯣ ꯑꯁꯤ ꯍꯥꯏꯔꯒ ꯃꯃꯥꯏ ꯂꯩꯊꯣꯔꯛꯄꯗꯗꯤ ꯇꯣꯂꯦꯟ ꯈꯨꯝꯕꯗꯨ ꯏꯋꯥꯡ ꯋꯥꯡꯅ ꯂꯦꯞꯂꯒ ꯂꯩꯔꯝꯃꯤ ꯃꯌꯥ ꯏꯍꯤ ꯍꯤꯒꯠꯂꯗꯅ ꯍꯤꯌꯥꯏ ꯈꯪꯄ꯭ꯔꯦꯛ ꯈꯪꯗꯨꯅ ꯀꯕꯣꯛ ꯍꯥꯞꯄ ꯄꯣꯂꯥꯡꯗꯨ ꯗꯨꯞ ꯊꯥꯗꯩ ꯂꯩꯃꯥꯏꯗꯨꯗ ꯀꯩꯅꯣꯗ ꯏꯆꯦ ꯍꯤꯌꯥꯏ ꯑꯗꯨꯛ ꯊꯤꯅ ꯈꯪꯉꯤꯗꯤ ꯑꯩꯉꯣꯟꯗꯕꯨ ꯑꯗꯨꯛ ꯊꯤꯅ ꯈꯪꯉꯗꯤ ꯕꯨꯠꯀ ꯎꯔꯗꯤ ꯀꯝꯗꯧ ꯇꯥꯔꯦ ꯏꯟꯗꯣꯝꯆꯥꯒ ꯍꯦꯟꯖꯥꯒꯗꯤ ꯑꯩꯈꯣꯏ ꯏꯃꯥꯗꯤ ꯂꯝꯖꯥꯎꯗ ꯊꯣꯛꯈꯤ ꯎꯇꯥꯡꯕꯤꯕꯨꯗꯤ ꯏꯃꯥꯅ ꯂꯝ ꯍꯦꯜꯂꯦꯅ ꯄꯨꯜꯂꯒ ꯊꯝꯃꯤ ꯇꯣꯂꯦꯟꯒꯤ ꯋꯥꯗꯨ ꯇꯥꯕꯗ ꯍꯤꯌꯥꯏ ꯆꯠꯀꯦ ꯇꯧꯏ ꯑꯗꯨꯕꯨ ꯍꯤꯌꯥꯏ ꯈꯨꯖꯦꯡꯗꯨ ꯇꯥꯛ ꯐꯥꯈ꯭ꯔꯦ ꯇꯣꯂꯦꯟꯅ ꯏꯆꯦ ꯍꯤꯌꯥꯏ ꯉꯁꯤꯒꯤ ꯈꯨꯗꯣꯡꯆꯥꯕꯁꯤꯗꯤ ꯃꯥꯡꯍꯟꯕ ꯄꯥꯝꯗ꯭ꯔꯦ ꯏꯆꯦ ꯍꯤꯌꯥꯏꯁꯦ ꯑꯩꯗꯤ ꯏꯆꯦꯅꯦ ꯈꯟꯗꯦ ꯑꯩꯒꯤ ꯊꯥꯂꯣꯏꯁꯤꯡꯗ ꯆꯜꯍꯟꯒꯦ ꯍꯥꯏꯅ ꯈꯜꯂꯛꯂꯤꯕꯁꯦ ꯌꯥꯝ ꯀꯨꯏꯔꯛꯂꯕꯅꯤ ꯀꯔꯤ ꯃꯥꯒꯤ ꯊꯧꯕꯥꯏꯗꯨꯅ ꯍꯦꯛ ꯐꯩꯖꯤꯜꯂꯛꯇꯅꯕ ꯀꯔꯤꯕ ꯅꯪꯒꯨꯝꯕ ꯑꯉꯥꯡ ꯅꯪꯅꯁꯨ ꯑꯁꯨꯛ ꯎꯁꯤꯠꯇꯕ ꯑꯁꯤ ꯍꯥꯏꯔꯒ ꯃꯈꯨꯠ ꯅꯥꯝꯃꯗꯨꯅ ꯈꯨꯄꯥꯛꯅ ꯊꯥꯖꯤꯜꯂꯤ ꯊꯥꯗꯣꯛꯑꯁꯦ ꯑꯩꯒꯤ ꯈꯨꯠꯁꯤ ꯊꯥꯗꯣꯛ ꯅꯣꯡꯇ ꯑꯩꯒꯤ ꯃꯥꯏꯁꯤꯗ ꯀꯅꯥꯝꯇꯅ ꯈꯨꯄꯥꯛꯅ ꯁꯦꯠꯊꯔꯛꯇ꯭ꯔꯤ ꯅꯪꯒꯨꯝꯕꯅ ꯊꯥꯔꯒ ꯑꯩꯅ ꯂꯦꯝꯅ ꯊꯥꯒꯗ꯭ꯔꯥ ꯈꯨꯄꯥꯛ ꯑꯊꯥꯃ ꯂꯧꯒꯅꯤ ꯑꯁꯤ ꯍꯥꯏꯔꯒ ꯇꯣꯂꯦꯟꯅ ꯅꯝꯖꯥ ꯅꯝꯊꯦꯛꯅꯗꯣꯏꯒꯤ ꯍꯣꯠꯅꯔꯝꯃꯤ ꯍꯤꯌꯥꯏꯅ ꯂꯥꯎꯒꯦ ꯇꯧꯕꯗꯨꯗ ꯌꯨꯝꯒꯤ ꯐꯛꯂꯥꯡ ꯑꯗꯨꯗ ꯃꯀꯣꯛꯇꯨ ꯌꯦꯠꯁꯤꯜꯂꯤ ꯍꯤꯌꯥꯏ ꯒ꯭ꯌꯥꯟ ꯃꯥꯡꯂꯝꯃꯤ ꯈꯪꯕ꯭ꯔꯥ ꯉꯁꯤꯗꯤ ꯑꯩꯒꯤ ꯑꯣꯏꯔꯦꯗꯅ ꯈꯪꯍꯧꯗꯦ ꯇꯨꯡꯂꯣꯝꯗꯒꯤ ꯍꯦꯟꯖꯥ ꯆꯪꯁꯤꯜꯂꯛꯇꯨꯅ ꯃꯧꯄꯥ ꯇꯣꯂꯦꯟꯕꯨ ꯍꯩꯖ꯭ꯔꯥꯡꯅ ꯊꯤꯜꯂꯛꯄ ꯑꯗꯨꯒ ꯂꯩꯃꯥꯏꯗ ꯐꯝꯊꯔꯛꯇꯨꯅ ꯄꯦꯟꯅ ꯅꯣꯛꯏ ꯍꯦꯟꯖꯥꯗꯨ ꯇꯣꯂꯦꯟꯅ ꯊꯤꯟꯕꯒꯤ ꯍꯩꯖ꯭ꯔꯥꯡꯗꯨꯁꯨ ꯃꯈꯨꯠꯅ ꯄꯥꯏꯔꯤ ꯑꯩ ꯄꯦꯜꯂꯦ ꯑꯩ ꯃꯤ ꯍꯥꯠꯂꯦ ꯑꯩ ꯃꯤ ꯍꯥꯠꯂꯦ ꯂꯩꯀꯥꯏ ꯑꯩ ꯃꯤ ꯍꯥꯠꯂꯦ ꯑꯩꯗꯤ ꯃꯤ ꯍꯥꯠꯄꯤꯅꯦ ꯑꯩ ꯃꯤ ꯍꯥꯠꯂꯦ ꯍꯦꯟꯖꯥꯅ ꯂꯥꯎꯔꯛꯄꯗꯨꯗ ꯊꯣꯏꯕꯤ ꯊꯣꯏꯅꯨ ꯂꯩꯃꯁꯨ ꯆꯦꯟꯁꯤꯜꯂꯛꯂꯝꯃꯤ ꯂꯩꯃꯅ ꯀꯩꯅꯣ ꯇꯧꯔꯝꯂꯤꯕꯁꯤꯗꯤ ꯍꯤꯌꯥꯏ ꯏꯃꯥꯒꯤ ꯍꯤꯌꯥꯏ ꯃꯆꯥꯕꯨ ꯆꯦꯟꯁꯤꯟꯗꯨꯅ ꯃꯊꯥꯗ ꯀꯣꯟꯈꯠꯂꯤ ꯊꯣꯏꯕꯤ ꯊꯣꯏꯅꯨꯁꯨ ꯆꯦꯟꯁꯤꯜꯂꯤ ꯊꯣꯏꯅꯨꯅ ꯍꯤꯌꯥꯏ ꯁꯦ ꯇꯥꯕ꯭ꯔꯣ ꯍꯤꯌꯥꯏ ꯊꯣꯏꯕꯤꯅ ꯄꯨꯟꯗꯒꯤ ꯏꯁꯤꯡ ꯀꯟꯗꯨꯅ ꯍꯤꯌꯥꯏꯒꯤ ꯃꯃꯥꯏꯗ ꯈꯤꯛꯆꯤꯜꯂꯤ ꯍꯤꯌꯥꯏ ꯍꯧꯖꯤꯛꯇꯗ ꯒ꯭ꯌꯥꯟ ꯂꯥꯛꯏ ꯂꯩꯃꯅ ꯏꯆꯥ ꯀꯩꯁꯨ ꯇꯧꯗ꯭ꯔꯕ꯭ꯔꯥ ꯏꯃꯥꯒꯤ ꯏꯕꯦꯝꯃ ꯏꯆꯥ ꯀꯩꯁꯨ ꯇꯧꯗ꯭ꯔꯦꯀꯣ ꯇꯧꯗ꯭ꯔꯤ ꯃꯥ ꯍꯦꯟꯖꯥꯗꯤ ꯂꯥꯎꯕ ꯂꯦꯞꯂꯝꯗꯦ ꯃꯗꯨ ꯎꯕꯗ ꯍꯤꯌꯥꯏꯗꯤ ꯄꯨꯡꯉ ꯉꯛꯂꯤ ꯍꯤꯌꯥꯏ ꯄꯨꯛ ꯍꯧꯒꯠꯇꯨꯅ ꯍꯦꯟꯖꯥꯒꯤ ꯃꯅꯥꯛꯇ ꯆꯪꯁꯤꯟꯗꯨꯅ ꯍꯦꯟꯖꯥꯕꯨ ꯀꯣꯟꯁꯤꯟꯕꯤ ꯂꯩꯃꯅ ꯀꯔꯤꯅꯣ ꯃꯤꯍꯥꯠꯄꯤꯗꯨꯒꯤ ꯃꯅꯥꯛꯇ ꯅꯪ ꯆꯪꯒꯅꯨ ꯏꯕꯦꯝꯃ ꯆꯪꯒꯅꯨ ꯍꯤꯌꯥꯏ ꯃꯃꯥꯅ ꯍꯥꯏꯕ ꯇꯥꯗꯦ ꯍꯦꯟꯖꯥꯕꯨ ꯊꯦꯝꯖꯤꯜꯂꯤ ꯍꯦꯟꯖꯥ ꯅꯪ ꯂꯥꯎꯔꯅꯨ ꯇꯨꯃꯤꯟ ꯂꯩꯔꯣ ꯍꯦꯟꯖꯥ ꯅꯪ ꯃꯤꯍꯥꯠꯄꯤ ꯅꯠꯇꯦ ꯍꯦꯟꯖꯥ ꯁꯦ ꯂꯥꯎꯔꯅꯨ ꯍꯥꯏꯕꯅꯤ ꯁꯦ ꯑꯩꯅ ꯍꯥꯏꯕꯁꯤ ꯇꯥꯋꯣ ꯍꯦꯟꯖꯥ ꯂꯩꯀꯥꯏꯒꯤ ꯃꯤꯍꯨꯞꯇꯨꯅ ꯆꯪꯂꯩ ꯊꯥꯔꯤꯛꯁꯨ ꯆꯦꯟꯁꯤꯜꯂꯤ ꯃꯆꯥꯅꯨꯄꯥꯅ ꯂꯩꯃꯥꯏꯗ ꯏꯈꯦꯡꯂꯛꯇ ꯇꯥꯔꯒ ꯂꯩꯔꯝꯕꯗꯨ ꯎꯕꯗ ꯂꯥꯎꯗꯨꯅ ꯆꯦꯟꯁꯤꯜꯂꯤ ꯏꯃꯥꯒꯤ ꯕꯨꯡꯉꯣ ꯏꯃꯥꯒꯤ ꯃꯥꯡꯂꯦꯗꯅ ꯏꯃꯥꯒꯤ ꯄꯨꯡꯂꯣꯏ ꯂꯣꯏꯔꯦꯗꯅ ꯂꯩꯀꯥꯏ ꯃꯤꯌꯥꯝꯅ ꯃꯤꯍꯥꯠꯄꯤꯁꯦ ꯀꯔꯤꯅꯣ ꯑꯃꯨꯛ ꯈꯟꯅꯍꯧꯁꯤ ꯂꯩꯀꯥꯏ ꯑꯉꯝꯕꯗ ꯇꯥꯛꯂꯒꯅꯦ ꯑꯁꯨꯝꯅ ꯃꯥꯕꯨ ꯊꯝꯕ ꯌꯥꯔꯣꯏ ꯉꯥꯎꯕ ꯅꯠꯇꯦ ꯃꯥꯗꯤ ꯃꯥ ꯉꯥꯎꯕ ꯅꯠꯇꯦ ꯃꯁꯦ ꯉꯥꯎꯕ ꯅꯠꯇꯦ ꯍꯦꯟꯖꯥ ꯄꯦꯟꯗꯅ ꯂꯥꯎꯏ ꯋꯥꯔꯛꯄꯤꯔꯣ ꯑꯩꯕꯨ ꯃꯌꯥꯝ ꯆꯪꯗꯅ ꯋꯥꯔꯛꯄꯤꯌꯨ ꯑꯩ ꯄꯨꯡꯉꯥꯎ ꯉꯥꯎꯈꯤꯕꯗꯣ ꯇꯁꯦꯡꯅ ꯋꯥꯈꯜ ꯆꯣꯏꯈꯤꯕꯗꯣ ꯄꯥꯝꯃꯤ ꯑꯁꯨꯝꯅ ꯍꯤꯡꯒꯗꯧꯕꯒꯤ ꯁꯔꯨꯛꯄꯨꯗꯤ ꯑꯩ ꯁꯤꯈꯤꯕꯗꯁꯨ ꯍꯦꯟꯅ ꯐꯩ ꯈꯨꯗꯛ ꯑꯁꯤꯗ ꯁꯤꯔꯕꯁꯨ ꯑꯩ ꯉꯝꯒꯅꯤ ꯑꯗꯨꯕꯨ ꯑꯩ ꯑꯁꯦꯡꯕ ꯑꯃꯗꯤ ꯃꯌꯥꯝꯅ ꯈꯪꯒꯜꯂꯝꯒꯅꯤ ꯂꯩꯀꯥꯏ ꯃꯤꯌꯥꯝꯅ ꯀꯔꯤ ꯋꯥꯅꯣ ꯃꯤꯍꯥꯠꯄꯤ ꯅꯪꯅ ꯍꯥꯏꯒꯗꯧꯔꯤꯕꯁꯤꯕꯣ ꯍꯥ ꯃꯌꯥꯝ ꯃꯥꯒꯤ ꯋꯥ ꯇꯥꯔꯨꯏꯁꯤꯀꯣ ꯃꯌꯥꯝ ꯇꯥꯔꯨꯏꯁꯤ ꯍꯤꯌꯥꯏꯅ ꯃꯌꯥꯝ ꯑꯃꯨꯛꯇ ꯇꯞꯊꯕꯤꯈꯣ ꯑꯩꯒꯤ ꯋꯥꯁꯦ ꯑꯃꯨꯛꯇ ꯇꯥꯕꯤꯌꯨ ꯑꯩꯕꯨ ꯇꯣꯂꯦꯟꯅ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯒꯦ ꯍꯣꯠꯅꯔꯛꯄꯗꯒꯤ ꯊꯣꯛꯍꯩꯗ꯭ꯔꯕ ꯊꯧꯗꯣꯛꯁꯦ ꯊꯣꯛꯈꯤꯕꯅꯤ ꯍꯦꯟꯖꯥꯒꯤ ꯋꯥꯁꯨ ꯑꯃꯨꯛꯇ ꯃꯌꯥꯝꯅ ꯇꯥꯕꯤꯌꯨ ꯂꯩꯀꯥꯏꯒꯤ ꯑꯉꯝꯕꯁꯨ ꯂꯥꯛꯇꯨꯅ ꯍꯦꯟꯖꯥꯒꯤ ꯋꯥꯗꯨ ꯍꯥꯏꯔꯣ ꯍꯥꯏꯗꯨꯅ ꯑꯌꯥꯕ ꯄꯤꯔꯝꯃꯤ ꯍꯦꯟꯖꯥꯅ ꯃꯁꯤ ꯄꯨꯝꯅꯃꯛ ꯑꯁꯦ ꯐꯠꯇ꯭ꯔꯕꯤ ꯃꯁꯥꯒꯤ ꯑꯣꯏꯖꯕ ꯂꯟ ꯊꯨꯝ ꯈꯔꯗ ꯀꯜꯂꯛꯂꯤꯍꯧꯕꯤ ꯏꯃꯥꯇꯣꯟꯒꯤ ꯈꯨꯖꯤꯟ ꯊꯧꯔꯥꯡꯅꯤ ꯃꯥꯅ ꯑꯃꯥꯏꯕ ꯇꯥꯟꯅꯗꯨꯅ ꯂꯥꯏ ꯁꯥꯟꯅꯔꯒ ꯑꯩꯕꯨꯁꯨ ꯃꯤꯔꯣꯜ ꯊꯨꯡꯗꯕꯤ ꯑꯣꯏꯍꯟꯕꯤ ꯑꯗꯨꯒ ꯑꯩꯈꯣꯏꯒꯤ ꯀꯅꯥ ꯂꯩꯇ꯭ꯔꯕ ꯏꯁꯥꯒꯤ ꯏꯪꯈꯣꯜ ꯁꯪꯕ ꯃꯆꯦꯠ ꯑꯝꯇ ꯂꯩꯇ꯭ꯔ ꯃꯇꯝꯁꯤꯗ ꯆꯪꯖꯐꯝ ꯄꯤꯕꯤꯔꯤꯕ ꯕꯥꯆꯧꯍꯣꯏꯒꯤ ꯏꯃꯨꯡꯁꯤꯕꯨꯁꯨ
ꯃꯥꯡꯍꯟꯅꯕ ꯍꯣꯠꯅꯕꯅꯤ ꯏꯃꯥꯇꯣꯟꯅ ꯃꯤꯉꯣꯟꯗ ꯄꯤꯕ ꯄꯣꯠ ꯑꯃꯠꯇ ꯑꯩꯅ ꯆꯥꯍꯟꯅꯤꯡꯗꯕ ꯂꯧꯍꯟꯅꯤꯡꯈꯤꯗꯕꯒꯤ ꯃꯔꯝꯗꯤ ꯏꯃꯥꯇꯣꯟꯅ ꯉꯁꯤꯐꯥꯎ ꯑꯐꯕ ꯊꯕꯛ ꯑꯝꯇ ꯇꯧꯈꯤꯗꯦ ꯕꯥꯆꯧꯁꯨ ꯅꯨꯃꯤꯠ ꯑꯗꯨꯗ ꯀꯜꯍꯧꯕ ꯉꯝꯍꯧꯗꯦ ꯏꯃꯥꯇꯣꯟꯅ ꯄꯤꯈꯤꯕ ꯏꯟꯁꯥꯡ ꯑꯗꯨꯅ ꯕꯥꯆꯧꯒꯤ ꯊꯋꯥꯏ ꯃꯤꯔꯦꯜ ꯂꯧꯈ꯭ꯔꯕꯅꯦ ꯂꯩꯃꯅ ꯊꯥꯔꯤꯛ ꯅꯪꯕꯨ ꯑꯩꯅꯗꯤ ꯏꯔꯦꯝꯈꯥꯛꯀꯤ ꯏꯅꯥꯎꯃꯛꯅꯤ ꯈꯜꯂꯒ ꯑꯣ ꯅꯪꯃꯛꯅ ꯑꯁꯤꯒꯨꯝꯕ ꯊꯕꯛ ꯑꯁꯤ ꯍꯥꯏꯗꯨꯅ ꯀꯞꯂꯝꯃꯤ ꯍꯤꯌꯥꯏꯁꯨ ꯀꯞꯂꯤ ꯊꯣꯏꯕꯤ ꯊꯣꯏꯅꯨꯁꯨ ꯀꯞꯂꯤ ꯍꯦꯟꯖꯥꯗ ꯊꯤꯅ ꯊꯤꯅ ꯉꯥꯡꯂꯨꯕꯗꯨ ꯌꯥꯝ ꯅꯨꯡꯉꯥꯏꯔꯛꯇ꯭ꯔꯦ ꯍꯧꯖꯤꯛꯇꯗ ꯃꯥꯅ ꯑꯁꯨꯛ ꯋꯥꯅ ꯈꯪꯂꯛꯍꯜꯂꯛꯀꯦꯀꯣ ꯑꯁꯤ ꯍꯥꯏꯗꯨꯅ ꯀꯞꯂꯝꯃꯤ ꯍꯤꯌꯥꯏꯁꯨ ꯀꯞꯂꯤ ꯊꯣꯏꯕꯤ ꯊꯣꯏꯅꯨꯁꯨ ꯀꯞꯂꯤ ꯍꯦꯟꯖꯥꯗ ꯊꯤꯅ ꯊꯤꯅ ꯉꯥꯡꯂꯨꯕꯗꯨ ꯌꯥꯝ ꯅꯨꯡꯉꯥꯏꯔꯛꯇ꯭ꯔꯦ ꯍꯧꯖꯤꯛꯇꯗ ꯃꯥꯅ ꯑꯁꯨꯛ ꯋꯥꯅ ꯈꯪꯂꯝꯕꯗꯨ ꯈꯜꯂꯨꯕꯗ ꯊꯥꯔꯤꯛꯅ ꯃꯆꯤꯟ ꯊꯤꯕꯅꯤ ꯃꯥꯒꯤꯁꯦ ꯑꯉꯥꯎꯕꯤꯅꯤ ꯃꯥꯗꯤ ꯑꯉꯥꯎꯕꯤꯅ ꯉꯥꯡꯕ ꯋꯥꯁꯦ ꯃꯌꯥꯝ ꯇꯥꯕꯤꯒꯅꯨ ꯃꯁꯦ ꯑꯉꯥꯎꯕꯤꯅꯤ ꯊꯥꯔꯤꯛ ꯃꯆꯥ ꯀꯥꯏꯅꯕꯒꯤ ꯃꯌꯥꯏꯅ ꯃꯥ ꯑꯣꯏꯅ ꯉꯥꯎꯔꯤ ꯍꯦꯟꯖꯥꯅ ꯑꯩꯕꯨ ꯒ꯭ꯌꯥꯟ ꯇꯥꯔꯛꯄ ꯃꯇꯝꯗꯅ ꯈꯣꯡꯗ ꯊꯧꯔꯤ ꯄꯨꯜꯂꯒ ꯊꯝꯕꯤꯕ ꯑꯗꯨꯒ ꯃꯥꯅ ꯑꯃꯥꯏꯕꯗꯒꯤ ꯂꯧꯔꯒ ꯍꯤꯗꯥꯛ ꯑꯗꯣ ꯑꯩꯕꯨ ꯄꯤꯊꯛꯂꯒ ꯑꯃꯨꯛ ꯊꯥꯗꯣꯛꯄ ꯑꯩꯅ ꯋꯥꯁꯤꯡꯁꯦ ꯕꯁ ꯑꯣꯏꯗ ꯍꯥꯏꯒꯗꯕꯒꯤ ꯇꯥꯟꯖꯥ ꯑꯩꯉꯣꯟꯗ ꯂꯩꯍꯟꯈꯤꯗꯦ ꯃꯤꯌꯥꯝꯅ ꯎꯔꯤꯕꯁꯤꯗꯤ ꯑꯩꯕꯨ ꯑꯉꯥꯎꯕꯤꯅꯤ ꯑꯁꯤ ꯈꯛꯇꯅꯤ ꯃꯥꯅꯦ ꯑꯩꯗꯤ ꯑꯉꯥꯎꯕꯤꯅꯤ ꯑꯗꯨꯒ ꯃꯌꯥꯝꯅ ꯄꯤꯅꯤꯡꯕ ꯆꯩꯔꯥꯛꯁꯨ ꯑꯩꯉꯣꯟꯗ ꯄꯤꯕꯤꯌꯨ ꯑꯗꯨꯕꯨ ꯏꯃꯥꯇꯣꯟꯒꯤ ꯁꯅꯥꯃꯍꯤ ꯀꯥꯗ ꯂꯩꯔꯤꯕ ꯏꯁꯥꯏꯐꯨ ꯑꯗꯨꯕꯨꯗꯤ ꯑꯃꯨꯛꯇ ꯃꯌꯥꯝ ꯆꯪꯗꯅ ꯊꯨꯒꯥꯏꯕꯤꯌꯨ ꯑꯃꯥꯏꯕ ꯑꯃꯥꯏꯕꯤ ꯑꯈꯪ ꯑꯍꯩ ꯇꯥꯟꯅꯔꯒ ꯅꯠꯇ꯭ꯔꯕꯗꯤ ꯃꯤ ꯀꯌꯥꯒꯤ ꯊꯋꯥꯏ ꯃꯤꯔꯦꯜ ꯃꯥꯡꯈꯤꯒꯅꯤ ꯌꯥꯏ ꯏꯃꯥꯕꯣꯛ ꯂꯩꯃꯒꯤ ꯄꯨꯟꯁꯤꯕꯨꯁꯨ ꯄꯤꯈꯝꯅꯈꯤꯒꯅꯤ ꯂꯩꯃꯅ ꯊꯥꯔꯤꯛ ꯂꯟꯊꯨꯝ ꯍꯥꯏꯕꯁꯤꯗꯤ ꯇꯥꯜꯂꯒ ꯐꯪꯕꯅꯤ ꯅꯪꯅ ꯑꯁꯨꯛ ꯐꯠꯇ꯭ꯔꯕ ꯊꯧꯑꯣꯡꯁꯤꯡ ꯑꯁꯤꯕꯨ ꯀꯔꯤꯒꯤꯗꯃꯛ ꯇꯧꯔꯝꯂꯤꯕꯅꯣ ꯏꯆꯥ ꯄꯤꯕ ꯑꯁꯤ ꯌꯥꯎꯕ ꯅꯠꯇꯦ ꯑꯩꯈꯣꯏꯒꯤꯗꯤ ꯇꯣꯂꯦꯟ ꯑꯁꯦ ꯏꯆꯥ ꯅꯨꯄꯥꯃꯛꯅꯤ ꯈꯜꯂꯤꯕꯅꯤ ꯄꯨꯝꯅꯃꯛ ꯃꯥꯒꯤ ꯇꯥꯍꯧꯔꯛꯅꯕꯁꯤꯗ ꯅꯪꯅ ꯑꯁꯨꯛ ꯌꯥꯝꯅ ꯋꯥꯈꯜ ꯌꯥꯎꯗ꯭ꯔꯤꯕꯁꯤꯕꯨ ꯅꯪꯕꯨ ꯀꯔꯝꯕ ꯅꯨꯄꯤꯅꯣ ꯂꯩꯀꯥꯏꯒꯤ ꯊꯧ ꯄꯨꯕ ꯑꯃꯅ ꯃꯌꯥꯝ ꯑꯃꯥꯏꯕ ꯈꯝꯕꯕꯨ ꯑꯃꯨꯛꯇ ꯀꯧꯕꯤꯔꯨꯁꯣ ꯑꯗꯨꯒ ꯇꯣꯂꯦꯟꯒꯤ ꯃꯊꯧ ꯃꯉꯝꯁꯨ ꯍꯥꯟꯅꯛꯇ ꯄꯥꯡꯊꯣꯛꯈꯤꯁꯤ ꯂꯩꯀꯥꯏꯒꯤ ꯊꯧ ꯄꯨꯕꯗꯨꯅ ꯁꯤꯟꯗꯣꯛꯇꯨꯅ ꯄꯨꯝꯅꯃꯛ ꯐꯅꯕ ꯁꯤꯜ ꯂꯥꯡꯂꯝꯃꯤ ꯃꯤꯒꯤ ꯋꯥꯌꯦꯜ ꯅꯪꯗ꯭ꯔꯤꯉꯩ ꯉꯁꯤꯗꯤ ꯃꯆꯥ ꯀꯥꯏꯅꯕꯒꯤ ꯃꯩꯁꯥꯅ ꯊꯥꯔꯤꯛ ꯃꯤꯔꯣꯜ ꯊꯨꯡꯗꯕꯤ ꯍꯥꯏꯕꯗꯨ ꯄꯨꯔꯥ ꯑꯣꯏꯔꯗꯨꯅ ꯃꯥꯅ ꯊꯣꯛꯄ ꯄꯪꯆꯠꯇ ꯆꯠꯈꯤꯕꯅ ꯈꯨꯜ ꯑꯃꯗꯒꯤ ꯈꯨꯜ ꯑꯃ ꯂꯥꯟꯗꯨꯅ ꯆꯠꯈ꯭ꯔꯦ ꯂꯩꯃꯟ ꯍꯦꯟꯖꯥꯕꯨꯁꯨ ꯀꯣꯟꯁꯤꯟꯕꯤꯔꯝꯃꯤ ꯑꯄꯣꯛꯄꯤ ꯃꯆꯥ ꯍꯤꯌꯥꯏꯗꯒꯤ ꯇꯥꯗꯨꯅ ꯍꯦꯟꯖꯥꯕꯨꯁꯨ ꯂꯨꯅ ꯇꯧꯗꯨꯅ ꯂꯩꯃꯤꯟꯅꯔꯝꯃꯤ ꯍꯦꯟꯖꯥꯁꯨ ꯍꯥꯟꯅ ꯅꯠꯇ꯭ꯔꯦ ꯃꯤꯔꯣꯜ ꯄꯨꯔꯥ ꯇꯥꯗꯨꯅ ꯅꯨꯡꯉꯥꯏ ꯌꯥꯏꯐꯅ ꯏꯪꯅ ꯆꯤꯛꯅ ꯄꯥꯟꯈꯤꯔꯝꯃꯤ